ꯑꯩꯈꯣꯏꯒꯤꯗꯤ ꯃꯁꯤ ꯔꯤꯂꯤꯖꯁ ꯄ꯭ꯔꯦꯛꯇꯤꯁ ꯑꯃꯈꯛꯅꯤ꯫ ꯑꯩꯈꯣꯏꯅ ꯍꯌꯦꯡ ꯁꯤꯔꯕ ꯃꯇꯝꯗ ꯑꯜꯂꯥꯒꯤ ꯃꯥꯡꯗ ꯂꯦꯞꯂꯨꯒꯅꯤ꯫ ꯑꯜꯂꯥꯅ ꯑꯩꯈꯣꯏꯗ ꯑꯩꯈꯣꯏꯒꯤ ꯁꯤꯒꯤ ꯒꯨꯅꯥ ꯀꯌꯥ ꯑꯃ ꯑꯩꯈꯣꯏꯗ ꯍꯌꯦꯡ ꯗꯟꯗꯤ ꯐꯪꯒꯅꯤ꯫ ꯑꯗꯨꯅ ꯑꯩꯈꯣꯏꯅ ꯃꯇꯝꯗꯨꯗ ꯑꯜꯂꯥꯅ ꯍꯪꯉꯛꯄ ꯀꯣꯏꯁꯟ ꯀꯌꯥꯗ ꯑꯩꯈꯣꯏꯅ ꯃꯇꯧ ꯀꯔꯝꯅ ꯑꯟꯁꯔ ꯄꯤꯔꯨꯒꯅꯤ? ꯃꯁꯤ ꯔꯤꯌꯦꯂꯤ ꯑꯩꯈꯣꯏꯒꯤ ꯇꯧꯗꯕ ꯌꯥꯗ꯭ꯔꯕ ꯏꯊꯧ ꯑꯃꯈꯛꯅꯤ꯫ ꯃꯁꯤꯗ ꯌꯦꯡꯁꯤꯜꯂꯛꯄ, ꯃꯁꯤꯗ ꯑꯩꯈꯣꯏꯒꯤ ꯍꯤꯖꯥꯕ ꯑꯁꯤꯕꯨ ꯕꯦꯟ ꯇꯧꯔꯛꯄ ꯍꯥꯏꯕꯁꯤ ꯌꯥꯝꯅ ꯂꯥꯏꯕꯛ ꯊꯤꯕꯅꯤ ꯑꯃꯁꯨꯡ ꯑꯩꯈꯣꯏꯅ ꯀꯣꯟꯗꯦꯝ ꯇꯧꯏ ꯃꯁꯤꯕꯨ꯫ ꯑꯗꯨꯒ ꯂꯣꯏꯅ ꯂꯣꯏꯅꯅ ꯑꯩꯈꯣꯏꯒꯤ ꯃꯅꯤꯄꯨꯔꯗꯁꯨ ꯒꯣꯕꯤꯟꯗꯥꯁ ꯀꯣꯠꯊꯣꯡꯖꯝꯅ ꯃꯁꯤꯕꯨ ꯁꯄꯣꯔꯠ ꯇꯧꯕ, ꯃꯁꯤ ꯃꯍꯥꯛ ꯄꯣꯂꯤꯇꯤꯀꯦꯜ ꯂꯤꯗꯔ ꯑꯃꯈꯛꯅꯤ꯫ ꯉꯁꯤꯒꯤ ꯁꯣꯁꯥꯏꯇꯤꯁꯤꯗ ꯂꯤꯗꯔ ꯑꯃ ꯑꯣꯏꯅ ꯊꯣꯛꯂꯛꯂꯤꯕꯅꯤ, ꯄ꯭ꯔꯖꯥ ꯃꯤꯌꯥꯝꯒꯤ ꯁꯦꯕꯥ ꯇꯧꯒꯦ ꯍꯥꯏꯅ꯫ ꯑꯗꯨꯒ ꯀꯔꯤꯒꯤ ꯑꯁꯤꯒꯨꯝꯂꯕ ꯃꯤꯆꯪ ꯃꯤꯈꯥꯏ ꯅꯥꯏꯕ ꯃꯤꯠꯌꯦꯡ ꯑꯁꯤ ꯌꯦꯡꯕꯤꯔꯤꯕꯅꯣ? ꯃꯅꯤꯄꯨꯔ ꯄ꯭ꯔꯖꯥꯁꯤꯗ ꯑꯩꯈꯣꯏ ꯃꯨꯁꯂꯤꯝꯗꯤ ꯌꯥꯎꯗ꯭ꯔꯕꯔꯥ? ꯑꯩꯈꯣꯏ ꯄꯥꯉꯜꯗꯤ ꯌꯥꯎꯗ꯭ꯔꯕꯔꯥ ꯍꯥꯏꯕ ꯀꯣꯏꯁꯟ ꯑꯁꯤꯅꯤ꯫ ꯍꯤꯖꯥꯕꯅ ꯀꯔꯝꯕ ꯄ꯭ꯔꯣꯕ꯭ꯂꯦꯝꯅꯣ ꯊꯣꯛꯍꯜꯂꯤꯕꯁꯦ ꯍꯥꯏꯕ ꯀꯣꯏꯁꯟꯁꯤꯅꯤ ꯑꯩꯈꯣꯏꯒꯤ ꯑꯆꯧꯕ ꯀꯣꯏꯁꯟꯁꯦ꯫ RSS ꯑꯃꯗꯤ BJPꯒꯤ ꯊꯧꯑꯣꯡ! RSS ꯑꯃꯗꯤ BJPꯒꯤ ꯊꯧꯑꯣꯡꯕꯨ! ꯑꯩ ꯁꯣꯐꯤꯌꯥ ꯁꯍꯥꯅꯤꯌꯥ, All Manipur Muslim Student Organization, AMSO ꯍꯦꯗꯀ꯭ꯋꯥꯔꯇꯔꯒꯤ ꯍꯧꯖꯤꯛ ꯍꯧꯖꯤꯛ IPR secretary ꯑꯣꯏꯅ ꯂꯩꯖꯔꯤ꯫ ꯃꯅꯤꯄꯨꯔꯗꯁꯨ ꯁ꯭ꯔꯤ ꯒꯣꯕꯤꯟꯗꯥꯁ ꯀꯣꯟꯊꯧꯖꯝꯅ ꯃꯍꯥꯛꯀꯤ ꯇ꯭ꯋꯤꯇꯔꯗ ꯁ꯭ꯇꯦꯠꯃꯦꯟ ꯑꯃ ꯄꯟꯕꯤꯈꯤ, "No to hijab, yes to uniform." ꯃꯁꯤ ꯑꯊꯨꯕ ꯃꯇꯝꯗ ꯁꯦꯡꯗꯣꯛꯄꯤꯔꯛꯀꯗꯕꯅꯤ꯫ ꯃꯁꯤꯕꯨ ꯑꯩꯈꯣꯏꯅ ꯑꯆꯧꯕ ꯃꯑꯣꯡꯗ ꯀꯣꯟꯗꯦꯝ ꯇꯧꯖꯔꯤ꯫ Hijab is our identity. Hijab is our right. Hijab is our choice. Hijab is our pride. Hijab is our crown. It is our choice. We never remove our hijab.